ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯀꯣꯛꯆꯥꯛꯄꯤ ꯅꯨꯡꯁꯤꯕꯤ 22ꯁꯨꯕ ꯇꯥꯡꯀꯛ ꯑꯃꯨꯛ ꯄꯨꯗꯨꯅ ꯂꯥꯛꯆꯔꯤ꯫ ꯄꯨꯟꯅ ꯇꯥꯃꯤꯟꯅꯔꯁꯤ꯫ ꯆꯤꯡꯂꯦꯝꯕ ꯌꯥꯝ ꯐꯤꯡꯅ ꯅꯨꯄꯥꯗꯨꯒꯤ ꯃꯅꯥꯛꯇ ꯆꯪꯁꯤꯜꯂꯛꯇꯨꯅ, "ꯅꯪ ꯑꯩꯅ ꯇꯧꯔꯤꯗꯣ ꯀꯩꯅꯣ? ꯉꯁꯥꯏꯗꯒꯤ ꯌꯦꯡꯒꯦ ꯌꯥꯎꯅ ꯌꯦꯡꯉꯤꯕꯅꯦ ꯑꯩ꯫ ꯅꯁꯥꯅ ꯁꯣꯏꯔꯦ ꯂꯥꯜꯂꯦ ꯈꯪꯂꯕꯃꯛꯇꯗ ꯑꯃꯨꯛ ꯑꯆꯨꯝꯕ ꯁꯥꯗꯅ ꯃꯔꯩꯒ ꯇꯧꯔꯦ꯫" ꯅꯨꯄꯥ ꯑꯗꯨ ꯀꯤꯔꯨꯞ ꯀꯤꯔꯨꯞ ꯆꯤꯡꯂꯦꯝꯕꯗ ꯌꯦꯡꯂꯒ, "ꯑꯩ ꯈꯔ ꯊꯨꯔꯛꯄꯗꯨꯗ ꯄꯤꯀꯞ ꯂꯧꯈꯠꯅꯕ ꯇꯧꯕꯅꯤ꯫" "ꯀꯔꯤ? ꯊꯨꯕꯗꯤ ꯀꯩ ꯍꯥ? ꯑꯗꯨ ꯅꯪ ꯉꯁꯥꯏꯅ ꯁꯣꯏꯈ꯭ꯔꯦ ꯂꯥꯟꯈ꯭ꯔꯦꯅ ꯀꯣꯛ ꯍꯥꯏꯕ ꯀꯩꯗꯧꯒꯦ? ꯅꯨꯄꯤꯅꯤ ꯀꯥꯏꯅ ꯎꯁꯤꯠꯇ꯭ꯔꯤꯅꯤꯅꯦ ꯅꯪꯒꯤꯗꯣ꯫" ꯃꯅꯥꯛ ꯑꯗꯨꯋꯥꯏꯗ ꯂꯦꯞꯇꯨꯅ ꯂꯩꯔꯤꯕ ꯑꯍꯟ ꯑꯣꯏꯔꯞ ꯇꯧꯕꯤ ꯅꯨꯄꯤ ꯑꯃꯅ ꯈꯥꯝꯗꯣꯔꯛꯂꯝꯃꯤ꯫ "ꯇꯣꯛꯑꯣ, ꯇꯣꯛꯑꯣ ꯏꯕꯨꯡꯉꯣ꯫ ꯁꯣꯏꯕ ꯍꯥꯏꯁꯤꯗꯤ ꯇꯝꯕ ꯉꯝꯕ ꯅꯠꯇꯦꯗꯣ꯫ ꯑꯃꯁꯨ ꯑꯃꯁꯨ ꯃꯈꯥ ꯇꯥꯅꯔꯅꯨ꯫ ꯆꯠꯅꯕ ꯇꯧꯔꯣ꯫ ꯃꯌꯥꯝꯁꯦ ꯂꯣꯏꯅ ꯊꯠꯆꯤꯟꯗꯨꯅ ꯂꯩꯔꯦ꯫" ꯆꯤꯡꯂꯦꯝꯕ ꯈꯔ ꯇꯞꯊꯔꯗꯨꯅ, "ꯍꯣꯏ ꯏꯃꯥ, ꯆꯠꯂꯗꯣꯏꯅꯦ꯫ ꯃꯥꯒꯤ ꯃꯤ ꯎꯁꯤꯠꯇꯕ ꯃꯇꯧꯗꯣ ꯍꯩꯅꯔꯛꯇꯕꯒꯤꯅꯤ꯫" ꯆꯤꯡꯂꯦꯝꯕ ꯊꯣꯏꯕꯤꯁꯅꯥꯗ ꯑꯃꯨꯛ ꯑꯣꯟꯁꯤꯜꯂꯛꯇꯨꯅ, "ꯆꯠꯅꯕ ꯇꯧꯔꯣ, ꯀꯩꯁꯨ ꯊꯣꯏꯗꯣꯛꯄ ꯇꯧꯗ꯭ꯔꯗꯤ꯫" ꯊꯣꯏꯕꯤꯁꯅꯥ ꯍꯧꯖꯤꯛꯇ ꯈꯔ ꯏꯪꯊꯔꯛꯄꯒꯨꯝ ꯇꯧꯏ ꯃꯁꯥꯗꯣ, ꯑꯗꯨꯒ ꯇꯞꯅ ꯈꯨꯝꯂꯛꯏ, "ꯉꯁꯥꯏ ꯆꯥ ꯍꯩꯖꯤꯟꯕꯗꯣ ꯍꯤꯗꯥꯛ ꯂꯩꯈꯣ, ꯏꯁꯤꯡ ꯑꯃꯨꯛ ꯍꯥꯅꯤ꯫" ꯊꯣꯏꯕꯤꯁꯅꯥ ꯉꯁꯥꯏꯗꯩ ꯋꯥꯈꯜꯕꯨ ꯑꯣꯏꯔꯨꯗꯦ, ꯆꯤꯡꯂꯦꯝꯕꯅ ꯍꯥꯏꯔꯛꯄꯗꯨꯗ ꯒ꯭ꯌꯥꯟ ꯂꯥꯛꯏ꯫ "ꯍꯣꯏ, ꯂꯩꯈꯤꯒꯦ꯫" "ꯌꯥꯔꯦ, ꯆꯠꯂꯣ꯫" ꯊꯣꯏꯕꯤꯁꯅꯥ ꯒꯥꯔꯤ ꯀꯥꯈꯠꯇꯨꯅ ꯇꯞꯅ ꯊꯧꯕ ꯍꯧꯔꯛꯑꯒ ꯆꯤꯡꯂꯦꯝꯕꯗ ꯅꯣꯛꯐꯦꯠ ꯇꯧꯅ ꯌꯦꯡꯂꯝꯂꯒ ꯆꯠꯈ꯭ꯔꯦ꯫ ꯆꯤꯡꯂꯦꯝꯕꯁꯨ ꯉꯥꯏꯍꯥꯛ ꯃꯐꯝꯗꯨꯗ ꯂꯦꯞꯂꯒ ꯂꯩꯍꯧꯏ꯫ ꯇꯟꯖꯥꯗꯨꯗ ꯃꯃꯥꯅ ꯅꯥꯀꯟꯗꯒꯤ, "ꯏꯕꯨꯡꯉꯣ, ꯂꯥꯛꯑꯣꯅꯦ ꯅꯪꯕꯣ, ꯄꯨꯡꯁꯦ ꯊꯦꯡꯉꯦꯅꯦꯍꯦ꯫" "ꯍꯣꯏ ꯏꯃꯥ, ꯂꯥꯛꯑꯦ꯫" ꯃꯇꯝꯅꯗꯤ ꯀꯅꯥꯕꯨꯁꯨ ꯉꯥꯏꯕꯤꯗ ꯑꯁꯨꯝ ꯑꯁꯨꯝ ꯍꯧꯈꯤ꯫ ꯃꯆꯦ ꯇꯝꯐꯥꯁꯨ ꯂꯨꯍꯣꯡꯈ꯭ꯔꯦ꯫ ꯊꯣꯏꯕꯤꯁꯅꯥꯁꯨ ꯅꯣꯡꯃ ꯅꯣꯡꯃꯒꯤ ꯆꯤꯡꯂꯦꯝꯕꯕꯨ ꯅꯨꯡꯁꯤꯕ ꯑꯁꯨꯝ ꯑꯁꯨꯝ ꯍꯦꯟꯒꯠꯂꯛꯏ꯫ ꯃꯥꯒꯤ ꯆꯤꯔꯕ ꯃꯇꯝꯗ ꯆꯤꯡꯂꯦꯝꯕ ꯊꯦꯡꯅꯗꯨꯅ ꯑꯗꯨꯝ ꯃꯇꯦꯡ ꯄꯥꯡꯕꯤꯕ꯫ ꯆꯤꯡꯂꯦꯝꯕꯅ ꯆꯠꯂꯦ, ꯃꯥꯁꯨ ꯑꯗꯨꯝ ꯃꯇꯨꯡ ꯏꯟꯅꯩ꯫ ꯆꯤꯡꯂꯦꯝꯕꯗ ꯀꯣꯜ ꯇꯧꯔꯨꯔꯦ, ꯃꯥꯒꯤ ꯅꯝꯕꯔꯗꯨ ꯆꯠꯇꯕꯅꯤꯅ ꯃꯥꯁꯨ ꯎꯄꯥꯏ ꯂꯩꯇꯦ꯫ ꯀꯔꯤ ꯃꯔꯝꯒꯤ ꯆꯠꯇ꯭ꯔꯤꯕꯅꯣ ꯍꯥꯏꯕꯗꯨꯗꯤ ꯀꯔꯝꯅ ꯍꯪꯂꯨꯒꯅꯤ? ꯑꯁꯨꯝꯅ ꯃꯇꯝ ꯈꯔ ꯍꯧꯈ꯭ꯔꯦ꯫ ꯉꯁꯤꯗꯤ ꯃꯍꯥꯛꯀ ꯂꯨꯅ ꯆꯥꯟꯅ ꯇꯤꯟꯅꯖꯕꯤ ꯃꯃꯥꯟꯅꯕꯤ ꯃꯤꯅꯥꯒꯤ ꯂꯨꯍꯣꯡꯕ ꯅꯨꯃꯤꯠꯅꯤ꯫ ꯊꯣꯏꯕꯤꯁꯅꯥꯁꯨ ꯃꯌꯨꯝꯗ ꯉꯟꯅ ꯍꯟꯅꯕ ꯍꯥꯏꯗꯅ ꯍꯦꯗ ꯑꯣꯐꯤꯁꯇ ꯆꯪꯂꯝꯂꯕ ꯃꯇꯨꯡ ꯃꯣꯜꯗ ꯑꯃꯨꯛ ꯂꯥꯛꯂꯦ꯫ ꯃꯣꯜꯗ ꯊꯕꯛ ꯀꯔꯤꯁꯨ ꯂꯩꯕ ꯅꯠꯇꯦ, ꯍꯦꯗ ꯑꯣꯐꯤꯁꯇꯅ ꯍꯦꯟꯅ ꯆꯤꯜꯂꯤꯕꯅꯤ꯫ ꯑꯗꯨꯕꯨ ꯃꯍꯥꯛ ꯀꯔꯤꯁꯨ ꯅꯥꯆꯨꯡꯕꯤꯗꯦ, ꯃꯔꯝꯗꯤ ꯃꯥꯅ ꯄ꯭ꯔꯣꯕ꯭ꯂꯦꯝ ꯈꯨꯗꯤꯡ ꯂꯣꯏꯅ ꯁꯣꯜꯐ ꯇꯧꯕ ꯃꯔꯝꯅ꯫ ꯃꯣꯜ ꯍꯦꯛ ꯌꯧꯔꯛꯄꯒ CCTV camera ꯈꯤꯜꯂꯤꯕ ꯔꯨꯝ ꯑꯗꯣꯝꯗ ꯍꯥꯟꯅ ꯆꯪꯁꯤꯟꯗꯨꯅ ꯃꯥꯒꯤ ꯊꯃꯣꯏꯒꯤ ꯃꯕꯨꯡꯉꯣ ꯆꯤꯡꯂꯦꯝꯕ ꯂꯩꯕ꯭ꯔꯥ ꯍꯥꯟꯅ ꯌꯦꯡꯂꯤ꯫ ꯑꯗꯨꯕꯨ ꯉꯁꯤꯗꯤ ꯂꯩꯔꯝꯗ꯭ꯔꯦ꯫ ꯅꯨꯡꯇꯤ ꯅꯨꯃꯤꯠ ꯈꯨꯗꯤꯡꯒꯤ ꯃꯥꯒꯤ ꯁꯛꯇꯝꯗꯨꯗ ꯌꯦꯡꯖꯔꯒ ꯄꯦꯟꯖꯕꯅꯤ꯫ ꯑꯗꯨꯕꯨ ꯂꯩꯔꯝꯗꯕ ꯑꯗꯨꯗ ꯃꯊꯃꯣꯏꯗ ꯅꯨꯡꯉꯥꯏꯇꯕ ꯐꯥꯎꯖꯩ꯫ ꯀꯨꯏꯅ ꯂꯩꯊꯗ꯭ꯔꯦ, ꯌꯨꯝꯗ ꯑꯣꯏꯅ ꯍꯜꯂꯛꯂꯦ꯫ ꯌꯨꯝ ꯌꯧꯔꯕ ꯃꯇꯨꯡ ꯂꯨꯍꯣꯡꯕ ꯆꯠꯅꯕ ꯍꯥꯏꯗꯨꯅ ꯂꯣꯏꯁꯤꯜꯂꯤ꯫ ꯅꯨꯄꯤꯅ ꯀꯦꯕ ꯍꯥꯏꯔꯦꯗꯅ, ꯉꯟꯅ ꯂꯣꯏꯁꯤꯜꯂꯁꯨ ꯍꯦꯛꯇ ꯊꯦꯡꯖꯤꯟꯈꯤ꯫ ꯁꯣꯝꯗꯁꯨ ꯃꯤꯅꯥ ꯄꯣꯠꯂꯣꯏ ꯁꯦꯠꯄ ꯂꯣꯏꯁꯤꯜꯂꯛꯂꯦ꯫ ꯅꯤꯉꯣꯜꯒ ꯄ꯭ꯔꯦꯃꯤꯒꯁꯨ ꯂꯥꯛꯇꯨꯅ ꯂꯩꯔꯔꯤ꯫ ꯃꯃꯥꯟꯅꯕꯤꯁꯤꯡ ꯂꯥꯛꯂꯦ ꯍꯥꯏꯕꯕꯨ ꯃꯥꯒ ꯁ꯭ꯀꯨꯜ ꯄꯨꯟꯅ ꯇꯝꯃꯤꯟꯅꯈꯤꯕꯤ ꯑꯃ ꯋꯥꯠꯄꯗ ꯃꯈꯣꯏ ꯃꯁꯦꯟ ꯁꯥꯎꯅꯕ, ꯋꯥꯔꯧꯅꯕ ꯀꯌꯥ ꯑꯃꯁꯨ ꯊꯣꯛꯂꯤ꯫ ꯐꯝꯅ ꯐꯝꯅ ꯄꯣꯔꯣꯛ ꯍꯦꯛꯇ ꯁꯣꯜꯂꯛꯏ꯫ "ꯀꯔꯤ ꯅꯨꯄꯤꯁꯤꯡꯅꯣꯕ? ꯍꯧꯖꯤꯛ ꯐꯥꯎꯕ ꯑꯃꯠꯇ ꯂꯥꯛꯇꯦꯃꯦ!" ꯅꯤꯉꯣꯜꯁꯨ ꯄꯣꯔꯣꯛ ꯁꯣꯟꯕꯗꯨꯗ ꯃꯇꯦꯡ ꯄꯥꯡꯁꯤꯜꯂꯛꯏ꯫ "ꯂꯥꯛꯇꯦ, ꯂꯥꯛꯇꯦ꯫ ꯀꯌꯥꯝ ꯊꯕꯛ ꯆꯤꯟꯕꯅꯣ ꯈꯪꯗꯦ꯫ ꯂꯩꯁꯥꯕꯤ ꯃꯣꯏꯅ ꯀꯔꯤ ꯊꯕꯛꯄꯨ ꯆꯤꯜꯂꯤꯅꯣ? ꯃꯧ ꯑꯩꯈꯣꯏꯅ ꯂꯣꯏꯅ ꯊꯥꯗꯣꯛꯂꯝꯂꯒ ꯂꯥꯛꯑꯀꯥꯟꯁꯤꯗ!" ꯍꯥꯏꯅꯔꯤꯉꯩ ꯇꯥꯟꯖꯥꯗꯨꯗ ꯂꯨꯍꯣꯡꯕꯒꯤ ꯏꯁꯩꯁꯨ ꯍꯧꯈ꯭ꯔꯦ꯫ ꯇꯝꯐꯥꯒ ꯂꯣꯌꯥꯒꯁꯨ ꯂꯨꯍꯣꯡꯕ ꯌꯥꯎꯕ ꯂꯥꯛꯂꯦ꯫ ꯇꯝꯐꯥ ꯂꯥꯛꯄ ꯎꯕꯗ ꯃꯤꯅꯥ ꯁꯥꯎꯅꯤꯡꯅ, "ꯏꯆꯦ, ꯅꯣꯏ ꯅꯅꯥꯎ ꯅꯨꯄꯤ ꯀꯣꯛꯆꯥꯛꯄꯤꯗꯨꯕꯨ ꯀꯩꯗꯧꯍꯧꯔꯤꯒꯦ ꯍꯧꯖꯤꯛ ꯐꯥꯎꯕ?" "ꯑꯩꯗꯤ ꯌꯨꯝꯗꯒ ꯆꯪꯉꯝꯗ꯭ꯔꯦ, ꯁꯤꯗ ꯑꯣꯏꯅ ꯗꯥꯏꯔꯦꯛ ꯍꯦꯛꯇ ꯂꯥꯛꯂꯕꯅꯦ꯫" ꯋꯥꯔꯤ ꯁꯥꯟꯅꯔꯤꯉꯩ ꯇꯥꯟꯖꯥꯗꯨꯗ ꯊꯣꯏꯕꯤꯁꯅꯥꯒ ꯏꯔꯥꯏꯂꯩꯃꯒꯁꯨ ꯆꯪꯂꯛꯏ꯫ ꯃꯈꯣꯏ ꯑꯅꯤ ꯆꯪꯁꯤꯜꯂꯛꯄ ꯑꯗꯨꯗ ꯅꯤꯉꯣꯜꯅ ꯍꯥꯟꯅ ꯍꯦꯛꯇ ꯏꯁꯧ ꯇꯧꯔꯛꯏ꯫ "ꯑꯔꯤꯕꯤ ꯅꯣꯏ ꯑꯅꯤ ꯅꯌꯨꯝꯗ ꯀꯩꯗꯧꯔꯒ ꯂꯩꯒꯦ?" "ꯏꯁ, ꯏꯁꯧꯁꯤꯗꯤ ꯀꯩꯅꯣ?" ꯃꯤꯅꯥꯁꯨ ꯁꯥꯎꯅꯤꯡꯅ, "ꯀꯔꯤ? ꯁꯤꯕꯨ ꯏꯁꯧꯔꯣ? ꯈꯪꯅꯤꯗꯅ, ꯅꯣꯏ ꯑꯅꯤꯒꯤꯁꯨ ꯂꯨꯍꯣꯡꯕꯗꯅꯦ ꯊꯤꯟꯕ ꯌꯥꯎꯗꯅ ꯌꯨꯝꯗ ꯍꯜꯂꯛꯀꯦꯕ꯫" ꯏꯔꯥꯏꯂꯩꯃꯅ ꯋꯥ ꯃꯈꯥ ꯇꯥꯔꯛꯏ꯫ "ꯌꯥꯔꯦꯕ ꯃꯤꯅꯥ, ꯏꯁꯧꯗꯣ ꯑꯝꯇ ꯂꯦꯞꯈꯣ꯫ "ꯑꯩꯗꯤ ꯉꯁꯥꯏꯅ ꯂꯣꯏꯔꯕꯅꯦ꯫ ꯇꯨ, ꯑꯁꯤꯒꯤ ꯅꯨꯄꯤꯁꯤꯅꯅꯦ ꯐꯣꯇꯣꯗ ꯉꯥꯎꯔ ꯂꯩꯕꯗ ꯊꯦꯡꯂꯤꯅꯤ꯫" "ꯐꯣꯇꯣꯗꯣ ꯁꯤꯗ ꯑꯗꯨꯝ ꯀꯥꯞꯄꯁꯨ ꯌꯥꯕꯅꯤ꯫" "ꯍꯣ, ꯁꯤꯗ ꯀꯥꯞꯄꯗꯤ ꯇꯜꯂꯤ, ꯆꯞ ꯆꯞ ꯂꯣꯏꯅ ꯃꯥꯟꯅꯔꯅꯤꯌꯦ꯫" ꯊꯣꯏꯕꯤꯁꯅꯥ ꯇꯝꯐꯥꯗ ꯑꯣꯟꯁꯤꯟꯗꯨꯅ, "ꯆꯦ, ꯀꯌꯥꯝ ꯀꯨꯏꯔꯒꯦ ꯂꯥꯛꯄ?" "ꯉꯥꯏꯍꯥꯛ ꯑꯣꯏꯔꯦ꯫ ꯏꯇꯩꯗꯤ?" "ꯅꯇꯩꯗꯤ ꯃꯄꯥꯟꯗ ꯂꯩꯍꯧꯕꯅꯤ꯫" ꯑꯁꯣꯝꯗꯅ ꯕꯣꯔ ꯖꯇ꯭ꯔꯥ ꯇꯧꯕ ꯂꯣꯏꯔꯒ ꯕꯣꯔꯒꯤ ꯃꯃꯥꯟꯅꯕꯁꯤꯡꯗꯣ ꯐꯣꯇꯣ ꯀꯥꯞꯂꯤ꯫ ꯆꯤꯡꯂꯦꯝꯕꯗꯤ ꯀꯌꯥꯗꯤ ꯐꯖꯈ꯭ꯔꯦ꯫ ꯐꯩꯖꯣꯝ ꯃꯄꯥꯟ ꯍꯛꯄꯤ, ꯀꯨꯔꯇꯥ ꯐꯤ ꯃꯄꯥꯟ ꯍꯛꯄꯤ ꯑꯗꯨꯒ ꯀꯌꯥꯗꯤ ꯄꯛꯆꯈ꯭ꯔꯦ꯫ ꯕꯣꯔꯗꯒꯤ ꯃꯥꯅꯕꯨ ꯍꯦꯟꯅ ꯐꯖꯔꯦ꯫ ꯁꯝꯁꯨ ꯑꯅꯧꯕ ꯁ꯭ꯇꯥꯏꯜ ꯑꯃ ꯀꯛꯂꯛꯄꯗꯨꯗꯗꯤ ꯄꯨꯔꯥ ꯃꯩ ꯆꯠꯂꯤ꯫ ꯃꯥꯒꯤ ꯃꯑꯣꯡ ꯑꯗꯨꯗ ꯖꯣꯁ ꯅꯣꯛꯐꯦꯠ ꯇꯧꯅ ꯆꯤꯡꯂꯦꯝꯕꯗ ꯑꯣꯟꯁꯤꯜꯂꯒ, "ꯏꯁ, ꯕꯣꯔꯗꯤ ꯅꯪꯅꯕꯨ ꯍꯦꯟꯅ ꯃꯥꯟꯈ꯭ꯔꯦꯅꯦ꯫" "ꯌꯥꯔꯦꯗ, ꯈꯥꯏꯔꯅꯨ꯫" ꯃꯥꯂꯦꯝꯅ ꯑꯃꯨꯛ, "ꯍꯣꯔꯦꯟꯗꯤ ꯅꯨꯄꯤꯅ ꯂꯣꯏꯅ ꯀꯦꯟꯍꯧ ꯇꯥꯔꯦꯅꯦ ꯇꯧꯔꯤꯁꯦ꯫" ꯑꯃꯔꯁꯨ ꯌꯥꯎꯁꯜꯂꯛꯏ꯫ "ꯅꯨꯄꯤꯗ ꯅꯠꯇꯦꯀꯣ, ꯑꯩ ꯐꯥꯎꯕ ꯀꯦꯜꯂꯦ꯫" ꯑꯁꯨꯝꯅ ꯅꯣꯛ ꯅꯣꯛꯇꯅ ꯐꯣꯇꯣ ꯀꯥꯞꯄ ꯂꯣꯏꯔꯗꯨꯅ ꯆꯠꯅꯕ ꯊꯣꯔꯛꯂꯦ꯫ ꯕꯣꯔꯗꯒꯤ ꯆꯤꯡꯂꯦꯝꯕꯅ ꯍꯦꯟꯅ ꯐꯖꯕꯗꯧꯅ ꯇꯧꯔꯦ ꯉꯁꯤꯗꯤ꯫ ꯆꯤꯡꯂꯦꯝꯕ ꯂꯥꯛꯄ ꯎꯕꯗ ꯂꯩꯀꯥꯏ ꯑꯗꯨꯒꯤ ꯂꯩꯁꯥꯕꯤꯁꯤꯡꯅ ꯕꯣꯔ ꯐꯣꯇꯣ ꯀꯥꯞꯄ ꯁꯥꯔꯒ ꯆꯤꯡꯂꯦꯝꯕꯗ ꯑꯣꯏꯅ ꯑꯣꯟꯁꯤꯟꯗꯨꯅ ꯂꯣꯟꯅ ꯐꯣꯇꯣ ꯀꯥꯞꯄ ꯀꯌꯥꯁꯨꯅꯤ ꯇꯧꯔꯤꯕꯗꯨ꯫ ꯕꯣꯔ ꯁꯦꯟꯅꯕꯗꯨꯅ ꯃꯃꯥꯟꯅꯕꯁꯤꯡ ꯑꯗꯨꯗ, "ꯁꯥꯇꯤꯟ, ꯆꯩꯁꯦꯟ, ꯑꯗꯨꯒ ꯑꯗꯒꯤ ꯃꯤꯡꯁꯦꯜꯁꯦ ꯅꯣꯏ ꯑꯃ ꯑꯅꯤꯅ ꯄꯥꯏꯔꯛꯑꯣ꯫" ꯖꯣꯁꯅ ꯑꯃꯔꯗ ꯆꯩꯁꯦꯟ ꯄꯤꯁꯤꯜꯂꯤ꯫ ꯑꯃꯔꯅ, "ꯀꯩꯅꯣ? ꯑꯩ ꯅꯦꯛꯁ ꯇꯥꯕꯒ ꯉꯝꯂꯣꯏꯀꯣ?" "ꯍꯩꯠ, ꯇꯥꯔꯣꯏ ꯀꯩꯁꯨ, ꯅꯨꯄꯤꯁꯨ ꯀꯣꯏꯗꯕ ꯅꯪꯅ꯫" "ꯏꯕꯥꯏ ꯏꯕꯨꯡꯉꯣꯅ ꯈꯔ ꯋꯥꯡ ꯆꯥꯎꯕꯗꯣ ꯊꯣꯛꯂꯦ꯫ ꯕꯣꯔꯒꯤ ꯁꯥꯇꯤꯟꯁꯦ ꯄꯥꯏꯕꯤꯕ ꯇꯥꯕꯅꯤ꯫" ꯖꯣꯁ ꯆꯤꯡꯂꯦꯝꯕꯗ ꯁꯥꯇꯤꯟꯗꯨ ꯁꯠ ꯄꯤꯁꯤꯜꯂꯤ꯫ ꯆꯤꯡꯂꯦꯝꯕꯁꯨ ꯁꯥꯇꯤꯟꯗꯨ ꯄꯥꯏꯔꯒ ꯈꯟꯗꯣꯛꯂꯤ꯫ ꯑꯃꯔꯅ, "ꯉꯥꯏꯈꯣ, ꯉꯥꯏꯈꯣ, ꯄꯣꯁ ꯌꯥꯝ ꯇꯥꯔꯤ, ꯐꯣꯇꯣ ꯃꯆꯥ ꯑꯝꯇꯪ꯫" "ꯉꯥꯏꯈꯣ, ꯄꯣꯁ ꯈꯔ ꯇꯧꯈꯤꯒꯦ꯫" ꯆꯤꯡꯂꯦꯝꯕ ꯄꯣꯁ ꯃꯈꯜ ꯃꯈꯜ ꯇꯧꯔꯒ ꯐꯣꯇꯣ ꯀꯥꯞꯂꯤ꯫ "ꯌꯥꯔꯦꯗ, ꯑꯩꯅ ꯅꯝꯒꯗ꯭ꯔꯥ ꯍꯥꯏꯔꯒ ꯅꯣꯏ ꯑꯣꯏꯅ ꯅꯝ ꯂꯩꯔꯦ꯫" ꯇꯣꯝꯊꯤꯟꯒꯤ ꯋꯥꯗꯨꯗ ꯖꯣꯁꯅ, "ꯌꯥꯔꯦꯗ, ꯅꯪꯗꯤ ꯕꯣꯔꯅꯤꯅ ꯈꯔ ꯂꯦꯝꯅ ꯂꯩꯌꯨ ꯀꯩꯅꯣ꯫ ꯁꯣꯝ ꯄꯦꯄꯥ ꯄꯦꯄꯥ ꯉꯥꯡꯂꯤꯁꯤꯕꯨ ꯀꯩꯅꯣ?" ꯒꯥꯔꯤ ꯃꯅꯨꯡꯗꯨꯗ ꯆꯤꯡꯂꯦꯝꯕꯅ ꯑꯃꯨꯛ, ꯕꯣꯔꯁꯦ ꯌꯥꯝ ꯐꯖꯩꯀꯣ, ꯅꯩꯔꯦ ꯍꯥꯏꯁꯤꯅꯦ꯫ ꯉꯁꯤꯗꯒꯤꯗꯤ ꯄꯥꯈꯪꯐꯝ ꯍꯥꯏꯗꯣꯛꯇꯣꯔꯦꯗꯣ꯫" "ꯍꯣꯏ, ꯍꯣꯏ, ꯐꯖꯕꯗꯤ ꯅꯪꯅ ꯍꯦꯟꯈ꯭ꯔꯦ꯫ ꯕꯣꯔ ꯑꯩꯁꯦ ꯑꯥꯗ ꯂꯩꯍꯧꯔꯦ꯫ ꯅꯪꯅ ꯕꯣꯔꯗꯣ ꯃꯥꯟꯊꯣꯛꯈ꯭ꯔꯦ꯫ ꯑꯩꯉꯣꯟꯗꯒ ꯑꯃꯠꯇ ꯌꯦꯡꯅꯔꯛꯇꯗꯅ ꯇꯣꯛꯂꯅꯤ꯫" ꯃꯣꯏ ꯑꯇꯩꯁꯨ ꯆꯤꯡꯂꯦꯝꯕꯗ ꯂꯣꯏꯅ ꯑꯣꯟꯁꯤꯜꯂꯛꯇꯨꯅ ꯃꯥꯂꯦꯝꯅ, "ꯆꯤꯡꯂꯦꯝꯕ, ꯅꯪ ꯁ꯭ꯋꯥꯏꯗ ꯂꯩꯍꯧꯔꯒꯦꯔꯣ?" "ꯀꯩꯒꯤ?" "ꯍꯣꯔꯦꯟ ꯕꯣꯔꯁꯦ ꯐꯖꯩꯌꯦꯅ ꯍꯥꯏꯅꯔꯔꯣꯏ꯫ ꯕꯣꯔ ꯃꯃꯥꯟꯅꯕꯁꯦ ꯐꯖꯩꯌꯦꯅ ꯂꯣꯏꯅ ꯍꯥꯏꯔꯛꯑꯅꯤ꯫ ꯍꯣꯔꯦꯟ ꯍꯦꯛ ꯍꯥꯏꯗ꯭ꯔꯕ ꯑꯩ ꯄ꯭ꯂꯥꯎ ꯑꯍꯨꯝ ꯄꯤꯖꯒꯦ ꯍꯥꯏꯁꯤꯅꯤ꯫ ꯑꯁꯦꯡꯕ, ꯕꯣꯔꯗꯒꯤꯗꯤ ꯏꯕꯨꯡꯉꯣ ꯅꯪꯅ ꯍꯦꯜꯂꯦ ꯍꯥꯏꯁꯤꯅꯤ ꯏꯕꯥꯏ ꯏꯕꯨꯡꯉꯣ꯫" ꯆꯤꯡꯂꯦꯝꯕꯅ ꯑꯃꯨꯛ, "ꯑꯗꯨꯕꯨꯗꯤ ꯑꯩꯗꯤ ꯃꯕꯨꯡꯉꯣꯅꯤꯗꯅ, ꯍꯦꯛ ꯍꯥꯏꯖꯤꯟꯕꯨ꯫" "ꯍꯣꯏ, ꯍꯣꯏ, ꯏꯁꯥ ꯏꯁꯥꯅ ꯊꯥꯒꯠꯆꯕꯁꯦ ꯀꯥꯆꯤꯟ ꯀꯣꯌꯥ ꯌꯧꯕꯅꯦ ꯍꯥꯏꯗꯣ ꯀꯥꯎꯗꯕ ꯐꯩꯀꯣ꯫ ꯑꯗꯣ ꯍꯟꯗꯛꯇꯤ ꯀꯣꯛꯆꯥꯛꯄꯤꯗꯣ ꯀꯩꯅꯣꯝ ꯇꯧꯏꯀꯣ, ꯅꯪ ꯈꯔ ꯆꯦꯛꯁꯤꯜꯂꯨꯀꯣ ꯅꯨꯄꯥ꯫" "ꯊꯣꯛ ꯂꯥꯎꯅ ꯀꯣꯏꯁꯤꯜꯂꯒ ꯂꯣꯏꯔꯦ ꯀꯩꯅꯣ, ꯑꯗꯨꯕꯨ ꯀꯌꯥꯝ ꯂꯨꯕ ꯊꯕꯛꯅꯣ?" ꯇꯣꯝꯊꯤꯟꯅ ꯑꯃꯨꯛ, "ꯑꯩ ꯑꯗꯨꯏ ꯅꯨꯄꯤꯗꯣ ꯀꯣꯏꯗꯣꯏ ꯁꯔꯨꯛꯅꯦ, ꯀꯩ ꯃꯃꯥꯏ ꯅꯥꯟꯖꯒꯦ, ꯃꯀꯣꯛ ꯈꯨꯁꯥꯛꯇꯨꯒ꯫" "ꯅꯪ ꯂꯧꯔꯣꯏꯗꯕ ꯅꯠꯇ꯭ꯔꯣ? It's okay." "ꯑꯗꯣ ꯍꯣꯔꯦꯟꯗꯤ ꯇꯣꯝꯊꯤꯟ, ꯅꯗꯥꯎꯁꯤꯡꯁꯦ ꯃꯟꯗꯣꯞ ꯃꯌꯥꯏꯗ ꯈꯔꯗꯤ ꯇꯧꯔꯛꯀꯅꯤꯍꯦ꯫" "ꯀꯔꯤꯅꯣ ꯇꯧꯔꯛꯇꯣꯏꯕꯣ?" "ꯄꯩꯁꯥ ꯆꯥꯏꯒꯦ ꯇꯧꯕ, ꯅꯩꯒꯦ ꯇꯧꯕꯅꯤ꯫" "ꯅꯩꯌꯨ, ꯅꯩꯌꯨ, ꯚꯥꯏꯔꯦꯜ ꯆꯠꯅꯕ ꯇꯧꯒꯗꯧꯕꯅꯤ꯫" ꯉꯥꯏꯍꯥꯛꯀꯤ ꯃꯇꯨꯡ ꯅꯨꯄꯤ ꯃꯌꯨꯝ ꯌꯧꯁꯤꯜꯂꯛꯂꯦ꯫ ꯗꯣꯟꯒꯤ ꯃꯍꯨꯠꯇ ꯂꯥꯡꯗꯦꯟ ꯄꯦꯅꯥ ꯑꯣꯏꯅ ꯊꯤꯜꯂꯒ ꯂꯥꯛꯏ꯫ ꯄꯦꯅꯥꯒꯤ ꯃꯈꯣꯜ ꯇꯥꯕꯗ ꯃꯤꯅꯥ ꯁꯥꯎꯅꯤꯡꯅ, "ꯀꯩꯅꯣ, ꯑꯩꯒꯤ ꯂꯨꯍꯣꯡꯕꯁꯦ ꯂꯥꯏ ꯍꯔꯥꯎꯕꯗꯧꯅ ꯂꯥꯛꯂꯤꯁꯤꯕꯣ?" ꯅꯤꯉꯣꯜ ꯍꯣꯏꯁꯨ ꯅꯣꯛꯂꯤ꯫ ꯀꯩꯅꯥ ꯃꯃꯥꯟꯅꯕꯤꯁꯤꯡꯁꯨ ꯕꯣꯔ ꯂꯥꯛꯄꯒꯤ ꯃꯈꯣꯜ ꯇꯥꯔꯛꯄꯗꯨꯗ ꯂꯣꯏꯅ ꯃꯊꯛꯇꯒꯤ ꯌꯦꯡꯊꯔꯛꯏ꯫ ꯈꯔ ꯑꯃꯅ ꯃꯈꯥꯗ ꯕꯣꯔ ꯌꯦꯡꯕ ꯆꯦꯟꯊꯈꯤ꯫ ꯕꯣꯔꯗꯗꯤ ꯀꯌꯥ ꯊꯣꯏꯅꯕꯨ ꯌꯦꯡꯗ꯭ꯔꯦ꯫ ꯕꯣꯔꯒꯤ ꯅꯥꯀꯟꯗ ꯁꯥꯇꯤꯟ ꯄꯥꯏꯔꯤꯕ ꯃꯃꯥꯟꯅꯕ ꯑꯗꯨ ꯑꯣꯏꯅ ꯂꯣꯏꯅ ꯉꯥꯎꯅꯈ꯭ꯔꯦ꯫ ꯑꯁꯦꯡꯕꯁꯨ ꯆꯤꯡꯂꯦꯝꯕ ꯉꯁꯤꯒꯤ ꯅꯨꯃꯤꯠꯁꯦ ꯍꯥꯟꯅ ꯐꯖꯕꯒꯤ ꯃꯊꯛꯇ ꯉꯁꯤꯅ ꯑꯃꯨꯛꯀ ꯍꯦꯟꯅ ꯐꯖꯕꯗꯧꯅ ꯇꯧꯔꯤ꯫ ꯃꯥꯅ ꯁꯦꯠꯂꯤꯕ ꯐꯤꯔꯣꯜꯁꯦ ꯄꯨꯛꯅꯤꯡ ꯍꯨꯅ ꯅꯤꯡꯊꯤꯖꯩ꯫ ꯐꯩꯖꯣꯝ ꯃꯄꯥꯟꯗ ꯃꯣꯏꯔꯥꯡ ꯐꯤꯖꯟ ꯆꯟꯕ ꯑꯃꯗꯤ ꯀꯨꯔꯇꯥꯁꯨ ꯃꯄꯥꯟꯗ ꯃꯣꯏꯔꯥꯡ ꯐꯤ ꯆꯟꯕ, ꯂꯦꯡꯌꯥꯟ ꯐꯤꯁꯨ ꯃꯄꯥꯟꯗ ꯃꯣꯏꯔꯥꯡ ꯐꯤ ꯆꯟꯕꯅꯤ꯫ ꯈꯣꯡꯎꯞꯅ ꯅꯨꯄꯥꯒꯤ ꯄꯝ ꯁꯨꯁ ꯑꯃꯁꯨ ꯇꯣꯡꯂꯤ꯫ ꯃꯥꯒꯤ ꯍꯤꯌꯔ ꯁ꯭ꯇꯥꯏꯜꯁꯨ ꯉꯁꯤꯗꯤ ꯃꯌꯥꯝꯒ ꯃꯥꯟꯅꯗꯦ꯫ ꯃꯣꯡ ꯍꯥꯗꯅ ꯕꯣꯔꯒꯤ ꯅꯥꯀꯟꯗꯨꯗ ꯁꯥꯇꯤꯟ ꯄꯥꯏꯔꯒ ꯂꯦꯞꯄꯗꯨ ꯀꯌꯥꯗꯤ ꯐꯖꯈ꯭ꯔꯦ꯫ ꯀꯩꯅꯥ ꯃꯃꯥꯟꯅꯕꯤꯁꯤꯡꯗꯤ ꯆꯤꯡꯂꯦꯝꯕꯕꯨ ꯎꯕꯗ ꯉꯥꯎꯅꯗꯕ ꯀꯅꯥꯁꯨ ꯌꯥꯎꯗ꯭ꯔꯦ꯫ ꯃꯣꯏ ꯃꯣꯏꯒꯤ ꯃꯤꯠꯇ ꯀꯣꯛꯌꯦꯠ ꯌꯦꯠꯂꯗꯤ ꯀꯌꯥꯗꯤ ꯐꯖꯔꯅꯤ ꯈꯟꯈ꯭ꯔꯦ꯫ "ꯕꯣꯔ ꯃꯃꯥꯟꯅꯕ ꯁꯥꯇꯤꯟ ꯄꯥꯏꯕꯁꯦ ꯑꯝꯇ ꯌꯦꯡꯉꯨ ꯍꯥꯏꯕꯅꯦ꯫ ꯋꯥ, ꯈꯨꯐꯖꯁꯦ ꯀꯩꯅꯣ! ꯉꯥꯎꯔꯦ꯫ ꯑꯩꯅ ꯀꯣꯏꯔꯛꯄ ꯅꯨꯄꯥꯁꯤꯡꯁꯤꯗ ꯑꯁꯨꯃꯥꯏꯅ ꯐꯖꯕ ꯑꯝꯇ ꯂꯩꯔꯛꯇ꯭ꯔꯦ ꯍꯥꯏꯕ꯫ ꯃꯅꯤꯄꯨꯔꯗ ꯑꯁꯤꯒꯨꯝꯕ ꯅꯨꯄꯥꯁꯤꯕꯨ ꯂꯩꯕ꯭ꯔꯣꯃꯤ?" ꯁꯥꯟꯅꯔꯤꯕ ꯋꯥꯔꯤꯁꯤꯡꯗꯣ ꯇꯣꯝꯊꯤꯟ ꯇꯥꯔꯗꯨꯅ ꯂꯣꯟꯅ ꯆꯤꯡꯂꯦꯝꯕꯗ ꯈꯨꯖꯤꯟ ꯁꯤꯛꯂꯛꯏ꯫ ꯆꯤꯡꯂꯦꯝꯕꯁꯨ ꯀꯔꯤ ꯍꯥꯏꯅꯣ ꯍꯥꯏꯅ ꯇꯣꯝꯊꯤꯟꯗ ꯌꯦꯡꯂꯛꯏ꯫ ꯇꯣꯝꯊꯤꯟ ꯋꯥ ꯍꯥꯏꯒꯦ ꯍꯥꯏꯅ ꯁꯥꯏꯟ ꯇꯧꯔꯛꯄꯗꯨꯗ ꯆꯤꯡꯂꯦꯝꯕ ꯇꯣꯝꯊꯤꯟꯗ ꯍꯥꯏꯐꯦꯠ ꯑꯣꯟꯁꯤꯜꯂꯤ꯫ "ꯑꯩꯅ ꯉꯁꯥꯏꯅ ꯍꯥꯏꯗ꯭ꯔꯥ? ꯌꯦꯡꯉꯨꯗꯨ, ꯕꯣꯔꯁꯦ ꯐꯖꯩꯅ ꯑꯝꯇ ꯍꯥꯏꯅꯗ꯭ꯔꯦ꯫" ꯀꯩꯅꯥ ꯃꯃꯥꯟꯅꯕꯤꯁꯤꯡꯗ ꯅꯠꯇꯦ, ꯂꯩꯀꯥꯏ ꯑꯗꯨꯒꯤ ꯃꯤꯁꯤꯡꯁꯨ ꯕꯣꯔ ꯌꯦꯡꯕ ꯂꯥꯛꯄꯗ ꯆꯤꯡꯂꯦꯝꯕꯗ ꯑꯣꯏꯅ ꯂꯣꯏꯅ ꯌꯦꯡꯂꯤ꯫ ꯃꯈꯣꯏꯁꯨ ꯂꯣꯏꯅ ꯉꯥꯎꯅꯔꯤ, ꯐꯣꯇꯣ ꯀꯥꯞꯄꯁꯨ ꯌꯥꯎꯔꯤꯕꯅꯤ꯫ ꯕꯣꯔꯁꯨ ꯗ꯭ꯌꯨꯇꯤ ꯑꯣꯛꯂꯒ ꯃꯅꯨꯡꯗ ꯆꯪꯂꯛꯏ꯫ ꯑꯍꯥꯟꯕꯗ ꯃꯤꯅꯥꯍꯣꯏꯒꯤ ꯃꯃꯥꯅ ꯑꯣꯛꯂꯗꯨꯅ ꯃꯟꯗꯣꯞꯇ ꯚꯛꯇꯤ ꯀꯠꯂꯗꯨꯅ ꯃꯐꯝ ꯆꯥꯅ ꯕꯣꯔꯒꯤ ꯃꯐꯝꯗ ꯐꯝꯗꯨꯅ ꯂꯩꯈ꯭ꯔꯦ꯫ ꯁꯣꯝꯗꯅ ꯃꯤꯅꯥ ꯃꯆꯤꯟ ꯇꯨꯝꯊꯣꯛꯂꯒ ꯂꯩꯔꯤ꯫ "ꯑꯩꯒꯤ ꯂꯨꯍꯣꯡꯕꯁꯦ ꯃꯣꯏꯅ ꯂꯥꯏ ꯍꯔꯥꯎꯕꯗꯧꯅ ꯂꯥꯛꯂꯤꯁꯦ ꯀꯩꯒꯤꯅꯣꯕ? ꯑꯩꯅ ꯄꯥꯝꯗꯦ ꯄꯥꯝꯗꯦꯅ ꯍꯥꯏꯔꯤꯅꯦꯕ꯫ ꯐꯖꯅ ꯀꯦꯅ ꯃꯃꯨꯠ ꯇꯥꯅ ꯗꯣꯟ ꯊꯤꯜꯂꯒ ꯆꯠꯆꯒꯦ ꯇꯧꯕꯁꯦ ꯍꯦꯛꯇ ꯌꯥꯗꯦꯕ꯫" ꯃꯤꯅꯥꯒꯤ ꯏꯁꯧꯗꯨꯗ ꯅꯤꯉꯣꯜꯅ, "ꯀꯔꯤ ꯇꯧꯔꯦ ꯏꯕꯦꯝꯃ?" "ꯑꯩ ꯍꯣꯔꯦꯟ ꯇ꯭ꯔꯦꯛ ꯊꯥꯗꯣꯛꯂꯒ ꯂꯨꯍꯣꯡꯕ ꯊꯤꯟꯕꯤꯌꯨꯀꯣ ꯅꯣꯏ꯫" ꯄꯦꯔꯒ ꯍꯥꯏꯔꯛꯄ ꯋꯥꯍꯩꯗꯨꯗ ꯂꯩꯔꯤꯕ ꯃꯌꯥꯝꯗꯣ ꯃꯤꯅꯥꯒꯤ ꯋꯥꯗꯨꯗ ꯃꯉꯣꯟꯗ ꯂꯣꯏꯅ ꯌꯦꯡꯂꯛꯏ꯫ ꯉꯥꯏꯍꯥꯛ ꯂꯩꯕꯒ ꯀꯩꯅꯥꯁꯨ ꯖꯇ꯭ꯔꯥ ꯇꯧꯕ ꯂꯣꯏꯔꯗꯨꯅ ꯐꯣꯇꯣ ꯃꯊꯪ ꯃꯊꯪ ꯀꯥꯞꯂꯤ꯫ ꯃꯤꯅꯥ ꯅꯣꯛꯐꯦꯠ ꯇꯧꯅ ꯃꯃꯥꯟꯅꯕꯤꯁꯤꯡ ꯑꯗꯨꯗ ꯑꯣꯟꯁꯤꯜꯂꯒ, "ꯑꯩꯈꯣꯏ ꯃꯉꯥ ꯑꯝꯇ ꯄꯨꯟꯅ ꯀꯥꯞꯁꯤ ꯂꯥꯛꯑꯣ꯫" ꯅꯤꯉꯣꯜ, ꯄ꯭ꯔꯦꯃꯤ, ꯏꯔꯥꯏꯂꯩꯃ ꯃꯔꯤ ꯃꯔꯤ ꯆꯪꯁꯤꯜꯂꯛꯏ꯫ ꯅꯤꯉꯣꯜꯅ, "ꯊꯣꯏꯗꯤ?" ꯀꯣꯏꯅ ꯌꯦꯡꯂꯛꯄꯗ ꯊꯣꯏꯕꯤꯁꯅꯥꯗꯤ ꯂꯩꯔꯝꯗ꯭ꯔꯦ꯫ ꯊꯣꯏꯕꯤꯁꯅꯥꯗꯤ ꯂꯨꯍꯣꯡꯕ ꯌꯥꯎꯕ ꯂꯥꯛꯄꯅꯤ ꯀꯥꯎꯕ ꯃꯈꯩ ꯆꯤꯡꯂꯦꯝꯕ ꯑꯣꯏꯅ ꯂꯨꯝꯃꯒ ꯂꯩꯈ꯭ꯔꯦ꯫ ꯆꯤꯡꯂꯦꯝꯕꯅ ꯆꯠꯂꯤꯕ ꯃꯥꯏꯀꯩ ꯈꯨꯗꯤꯡ ꯂꯣꯟꯅ ꯏꯟꯅꯗꯨꯅ ꯂꯩꯔꯤ꯫ ꯏꯔꯥꯏꯂꯩꯃꯅ, "ꯍꯣ, ꯀꯣꯛ ꯆꯥꯛꯄ ꯍꯧꯈ꯭ꯔꯦ꯫ ꯁꯣꯏꯗ꯭ꯔꯦ, ꯁꯣꯏꯗ꯭ꯔꯦ, ꯐꯣꯟ ꯇꯧꯔꯒ ꯑꯝꯇ ꯀꯧꯀꯣ꯫" ꯃꯤꯅꯥꯅ ꯑꯃꯨꯛ, "ꯀꯩꯅꯣ ꯑꯗꯨꯏ ꯅꯨꯄꯤꯗꯨꯅ ꯉꯥꯏꯍꯥꯛꯇꯪꯁꯤꯗ ꯃꯀꯣꯛ ꯆꯥꯛꯏꯗꯨꯕꯣ?" ꯏꯔꯥꯏ ꯂꯩꯃ ꯊꯣꯏꯕꯤꯁꯅꯥꯗ ꯀꯣꯜ ꯇꯧꯏ꯫ "ꯍꯦꯜꯂꯣ, ꯀꯥꯏ ꯂꯩꯒꯦ? ꯑꯁ, ꯑꯝꯇ ꯉꯥꯏꯈꯣ, ꯑꯩꯒꯤ ꯍꯦꯔꯣ ꯂꯨꯝꯃꯤ ꯀꯩꯅꯣ?" "ꯀꯩ ꯍꯥꯏꯔꯛꯏꯅꯣ?" "ꯍꯣ, ꯃꯋꯥ ꯂꯨꯝꯃꯤꯌꯦ꯫" ꯃꯤꯅꯥꯅ ꯐꯣꯟꯗꯨ ꯇꯥꯞ ꯃꯨꯜꯂꯒ ꯂꯥꯎꯔꯛꯏ꯫ "ꯍꯩ ꯀꯣꯛꯆꯥꯛꯄꯤ, ꯊꯨꯅ ꯂꯥꯎ ꯅꯪ꯫ ꯃꯇꯥꯡ ꯌꯥꯝ ꯆꯥꯗꯦꯀꯣ, ꯂꯥꯎ ꯌꯥꯝ ꯊꯨꯅ꯫ ꯐꯣꯇꯣ ꯀꯥꯞꯇꯣꯏꯒꯤ ꯉꯥꯏꯔꯕꯅꯦ꯫" ꯋꯥꯔꯤ ꯁꯥꯟꯅ ꯁꯥꯟꯅ ꯃꯈꯣꯏ ꯃꯔꯤꯗꯤ ꯐꯣꯇꯣ ꯀꯥꯞꯂꯤ꯫ ꯊꯣꯏꯕꯤꯁꯅꯥꯁꯨ ꯊꯨꯅ ꯆꯦꯟꯁꯤꯜꯂꯛꯏ꯫ ꯃꯥ ꯆꯦꯟꯁꯤꯜꯂꯛꯄ ꯎꯕꯗꯨꯗ ꯅꯤꯉꯣꯜꯅ, "ꯑꯦ ꯀꯣꯛꯆꯥꯛꯄꯤ, ꯊꯨꯅ ꯂꯥꯎ, ꯅꯪꯗ ꯉꯥꯏꯔꯕꯅꯦ꯫" ꯁꯣꯝꯗꯅ ꯃꯥꯂꯦꯝꯒ ꯖꯣꯁꯀ ꯐꯝꯕ ꯋꯥꯔꯛꯄꯗꯒꯤ ꯍꯧꯒꯠꯂꯛꯏ꯫ ꯃꯣꯏ ꯑꯅꯤꯅ ꯍꯧꯒꯠꯂꯛꯄ ꯑꯗꯨꯗ ꯇꯣꯝꯊꯤꯟꯅ, "ꯅꯣꯏ ꯑꯅꯤꯅ ꯀꯥꯏꯗ ꯆꯠꯂꯨꯒꯦ ꯍꯥꯏꯕ?" "ꯍꯣ, ꯁꯤꯗ ꯆꯠꯂꯨꯒꯦ꯫ ꯂꯝ ꯀ꯭ꯔꯤꯁꯅꯗꯣ ꯑꯝꯇ ꯊꯤꯔꯨꯈꯤꯒꯦ꯫ ꯊꯨꯅ ꯂꯥꯛꯀꯅꯤ꯫" ꯃꯈꯣꯏ ꯑꯅꯤꯁꯨ ꯃꯄꯥꯟꯗ ꯊꯣꯛꯂꯛꯂꯤ꯫ ꯆꯤꯡꯂꯦꯝꯕ ꯃꯣꯡ ꯍꯥꯗꯅ ꯇꯞꯂꯤ ꯇꯞꯂꯤ ꯂꯥꯛꯄꯗꯨꯗ ꯖꯣꯁ ꯅꯣꯛꯐꯦꯠ ꯇꯧꯅ, "ꯅꯪꯅ ꯀꯥꯏꯗ ꯑꯃꯨꯛ ꯃꯥꯡꯂꯨꯔꯤꯕ?" "ꯅꯨꯄꯤ ꯃꯆꯥ ꯃꯁꯛ ꯐꯖꯕ ꯈꯔ ꯂꯨꯝꯃꯨꯕ꯫" "ꯌꯥꯔꯦ, ꯌꯥꯝ ꯄꯛꯇ꯭ꯔꯦꯀꯣ꯫ ꯕꯣꯔ ꯊꯣꯛꯍꯧꯔꯕꯣ?" "ꯊꯣꯛꯍꯧꯗ꯭ꯔꯤ, ꯋꯥꯠꯈꯤꯗꯧ ꯃꯥꯜꯂꯦ꯫" "ꯐꯔꯦ ꯑꯗꯨꯗꯤ, ꯑꯩ ꯉꯁꯥꯏꯗꯒꯤ ꯀꯔꯤꯝꯇ ꯆꯥꯔꯛꯇ꯭ꯔꯤ, ꯑꯗꯨꯅ ꯁ꯭ꯋꯥꯏꯐꯥꯎꯗꯪ ꯆꯠꯂꯒ ꯀꯩꯅꯣꯝ ꯆꯥꯔꯨꯁꯦ, ꯌꯥꯏꯗꯅ?" "ꯍꯣꯏ, ꯌꯥꯏꯌꯦ꯫ ꯇꯣ, ꯑꯁꯤꯗꯒꯤ ꯈꯔ ꯆꯠꯂꯒ ꯄꯤꯖꯥ ꯑꯣꯏꯅ ꯆꯥꯔꯨꯁꯦ ꯂꯥꯛꯑꯣ꯫" "ꯍꯣꯏ꯫" ꯃꯈꯣꯏ ꯑꯍꯨꯝꯗꯣ ꯋꯥꯔꯤ ꯁꯥꯟꯅ ꯁꯥꯟꯅ ꯄꯤꯖꯥ ꯌꯣꯟꯐꯝꯗ ꯆꯪꯁꯤꯟꯗꯨꯅ ꯆꯥꯅꯕ ꯉꯥꯏꯔꯤ꯫ "ꯉꯁꯤꯗꯤ ꯅꯨꯄꯥ ꯑꯃ ꯄꯥꯈꯪꯐꯝ ꯍꯥꯏꯗꯣꯛꯈꯤꯗꯣꯔꯦꯅꯦ꯫" "ꯍꯌꯦꯡꯗꯒꯤ ꯆꯥꯛꯈꯨꯝꯗ ꯑꯦꯟꯁꯥꯡ ꯁꯦꯝ ꯂꯩꯔꯝꯕ꯭ꯔꯥ ꯈꯪꯗꯦ꯫" "ꯁꯦꯝ ꯂꯩꯔꯝꯕ ꯅꯠꯇꯦ, ꯁꯦꯝꯗꯧꯔꯤꯕꯅꯤ꯫ ꯍꯟꯗꯛꯇꯤ ꯕꯥꯏ ꯕꯥꯏ ꯅ꯭ꯌꯨ ꯌꯔꯁꯨ ꯃꯥꯗꯤ ꯕꯥꯏ ꯇꯧꯗꯧꯕ ꯃꯥꯜꯂꯤꯗ, ꯅꯠꯇ꯭ꯔꯅꯦ?" "ꯑꯧ, ꯃꯥꯅꯦ꯫ ꯅꯨꯡꯉꯥꯏꯕꯤꯗꯦꯗ꯫ ꯑꯗꯣ ꯍꯣꯔꯦꯟ ꯃꯥꯟꯗꯣꯞ ꯃꯌꯥꯏꯒꯤꯗꯣ 10 ꯆꯠꯄꯤ ꯉꯥꯛꯇ ꯆꯥꯏꯁꯤ, ꯌꯥꯏꯗꯅ?" "ꯏꯁ, ꯑꯩꯗꯤ ꯂꯨꯄꯥ 20 ꯑꯣꯏꯅ ꯄꯣꯔꯛꯏ꯫" "ꯂꯨꯄꯥ 20ꯁꯨ ꯌꯥꯏꯅ, ꯉꯝꯅꯗꯕꯒꯤ ꯋꯥꯅꯦ꯫" ꯁꯣꯝꯗꯅ ꯐꯣꯇꯣ ꯃꯊꯪ ꯃꯊꯪ ꯀꯥꯞꯄ ꯂꯣꯏꯔꯗꯨꯅ ꯃꯤꯅꯥꯁꯨ ꯃꯥꯝꯗꯣꯞꯇ ꯊꯣꯛꯈ꯭ꯔꯦ꯫ ꯗꯥꯟ ꯊꯥꯗꯕ ꯑꯃꯗꯤ ꯂꯩ ꯆꯥꯏꯕ, ꯂꯩ ꯍꯨꯛꯄ ꯃꯊꯪ ꯃꯊꯪ ꯂꯣꯏꯈ꯭ꯔꯦ꯫ ꯀ꯭ꯋꯥ ꯂꯥꯟꯅꯕꯁꯨ ꯂꯣꯏꯈ꯭ꯔꯦ꯫ ꯇꯣꯝꯊꯦꯟ, ꯑꯃꯔ ꯑꯃꯗꯤ ꯕꯣꯔ ꯁꯦꯟꯅꯕꯁꯨ ꯃꯌꯨꯝꯗ ꯍꯟꯅꯕ ꯂꯝꯕꯤꯗ ꯂꯩꯔꯤ꯫ ꯇꯣꯝꯊꯦꯟ ꯃꯃꯥꯟꯅꯕ ꯑꯍꯨꯝ ꯎꯔꯛꯇꯕ ꯑꯗꯨꯗ ꯁꯥꯎꯅꯤꯡꯅ, "ꯀꯥꯏꯗ ꯂꯩꯈ꯭ꯔꯒꯦ ꯃꯣꯏ ꯑꯍꯨꯝꯗꯣ? ꯉꯁꯥꯏꯗꯒꯤ ꯃꯥꯂꯦꯝꯒ ꯖꯣꯁꯀꯅ ꯑꯩꯉꯣꯟꯗ ꯃꯥꯝꯗꯣꯞꯇ ꯄꯩꯁꯥ ꯊꯥꯅꯤꯒ ꯒꯞꯀ ꯇꯧꯁꯤꯜꯂꯝꯃꯒ ꯎꯈꯤꯗ꯭ꯔꯦꯅꯦ꯫ ꯀꯥꯏꯗ ꯆꯠꯈ꯭ꯔꯖꯥꯠꯅꯣ? ꯐꯣꯟ ꯇꯧ, ꯈꯣꯏꯗꯧꯁꯦ ꯌꯥꯝ ꯁꯥꯎꯒꯠꯂꯛꯀꯗꯧꯔꯤ꯫ ꯑꯃꯔꯁꯨ ꯊꯨꯅ ꯐꯣꯟꯗꯨ ꯇꯧꯏ꯫ ꯖꯣꯁ ꯊꯥꯔꯤꯕ ꯅꯝꯕꯔ ꯑꯗꯨꯗ ꯖꯣꯁꯁꯨ ꯑꯗꯨꯝ ꯐꯣꯟꯗꯨ ꯄꯥꯏꯔꯛꯏ꯫ "ꯍꯜꯂꯣ, ꯅꯣꯏ ꯀꯥꯏꯗ ꯂꯩꯒꯦ?" "ꯑꯩꯈꯣꯏ ꯄꯤꯖꯥ ꯆꯥꯔꯤꯌꯦ꯫ ꯕꯣꯔ ꯊꯣꯛꯂꯕꯣ?" "ꯅꯣꯏ ꯅꯐꯥ ꯇꯧꯔꯦ꯫ ꯂꯨꯍꯣꯡ ꯂꯣꯏꯔꯦ, ꯊꯨꯅ ꯂꯥꯛꯑꯣ꯫" "ꯍꯥ? ꯂꯨꯍꯣꯡ ꯂꯣꯏꯔꯦꯕ? ꯂꯥꯛꯑꯦ, ꯂꯥꯛꯑꯦ꯫" ꯖꯣꯁ ꯄꯤꯖꯥꯗꯨ ꯆꯥꯅ ꯆꯥꯅ ꯍꯧꯒꯠꯂꯛꯏ꯫ ꯆꯤꯡꯂꯦꯝꯕ ꯃꯣꯡ ꯍꯥꯗꯅ, "ꯀꯔꯤ ꯇꯧꯔꯦ? ꯅꯪꯅ ꯂꯦꯞꯈꯠꯂꯛꯏꯗꯨꯅ? ꯀꯅꯥꯅꯣ ꯐꯣꯟ ꯇꯧꯔꯛꯏꯗꯨꯅ?" "ꯂꯨꯍꯣꯡ ꯂꯣꯏꯔꯦ ꯍꯥꯏꯁꯦ ꯅꯅꯥꯗꯨ ꯇꯥꯗ꯭ꯔꯣ?" "ꯍꯥ? ꯀꯩꯅꯣ ꯍꯥꯏꯁꯤꯕꯣ? ꯊꯨꯃꯟꯗ꯭ꯔꯣ?" "ꯊꯨꯕꯒ ꯂꯥꯏꯔꯤ, ꯆꯠꯁꯤ ꯂꯥꯎ꯫" ꯃꯣꯏ ꯑꯍꯨꯝꯗꯣ ꯍꯧꯒꯠꯂꯗꯨꯅ ꯊꯨꯅ ꯄꯩꯁꯥ ꯄꯤꯔꯝꯂꯒ ꯊꯣꯔꯛꯂꯤ꯫ ꯇꯞꯂꯤ ꯇꯞꯂꯤ ꯆꯠꯄꯗꯤ ꯌꯥꯗ꯭ꯔꯕꯅꯤꯅ ꯆꯤꯡꯂꯦꯝꯕ, ꯃꯥꯂꯦꯝ, ꯖꯣꯁ ꯃꯈꯣꯏ ꯑꯍꯨꯝ ꯐꯩꯖꯣꯝ ꯊꯥꯡꯒꯠꯂꯒ ꯇꯣꯝꯊꯤꯟ ꯍꯣꯏꯒꯤ ꯃꯅꯥꯛꯇ ꯆꯦꯟꯁꯤꯜꯂꯛꯏ꯫ ꯃꯈꯣꯏ ꯑꯍꯨꯝꯒꯤ ꯃꯑꯣꯡꯗꯨ ꯎꯕꯗ ꯃꯤꯁꯤꯡꯅ ꯅꯣꯛꯍꯧꯔꯤꯕꯅꯤ꯫ ꯅꯨꯄꯥ ꯑꯍꯨꯝꯗꯣ ꯇꯣꯝꯊꯤꯟ ꯍꯣꯏꯒꯤ ꯃꯅꯥꯛꯇ ꯌꯧꯔꯗꯨꯅ ꯁꯣꯔ ꯁꯥꯡꯅ ꯍꯣꯟꯊꯔꯛꯏ꯫ ꯖꯣꯁꯅ ꯒꯥꯔꯤ ꯃꯃꯥꯏ ꯂꯩꯊꯣꯔꯛꯇꯨꯅ ꯃꯈꯣꯏ ꯄꯨꯟꯅ ꯃꯌꯨꯝꯗ ꯍꯜꯂꯛꯂꯤ꯫ ꯑꯁꯣꯝꯅ ꯃꯤꯅꯥꯁꯨ ꯂꯩꯀꯥꯏꯒꯤ ꯃꯤꯁꯤꯡꯅ ꯅꯨꯄꯥ ꯃꯌꯨꯝꯗ ꯊꯤꯟꯕꯤꯔꯛꯂꯤ꯫ ꯃꯤꯅꯥ ꯃꯩ ꯑꯣꯛꯂꯗꯨꯅ ꯇꯣꯝꯊꯤꯟꯒꯤ ꯃꯃꯥꯅ ꯃꯃꯧꯕꯨ ꯇꯔꯥꯝꯅ ꯑꯣꯛꯂꯤ꯫ ꯏꯃꯨꯡꯗ ꯄꯨꯁꯤꯜꯂꯛꯇꯨꯅ ꯂꯥꯏꯅꯤꯡꯊꯧ ꯁꯅꯥꯃꯍꯤ ꯑꯃꯗꯤ ꯏꯃꯥ ꯂꯩꯃꯔꯦꯟ ꯁꯤꯗꯕꯤꯕꯨ ꯈꯨꯔꯨꯝꯍꯜꯂꯤ꯫ ꯆꯥꯛꯈꯨꯝꯗ ꯑꯃꯨꯛ ꯆꯪꯁꯤꯜꯂꯛꯂꯒ ꯐꯨꯡꯒꯥꯗ ꯃꯩ ꯍꯧꯔꯒ ꯊꯝꯂꯤꯕ ꯑꯗꯨꯗ ꯑꯃꯨꯛ ꯈꯨꯔꯨꯝꯍꯜꯂꯤ꯫ ꯃꯃꯥ ꯃꯄꯥꯒꯤ ꯀꯥꯗ ꯑꯃꯨꯛ ꯄꯨꯁꯤꯜꯂꯒ ꯃꯅꯦꯝ ꯃꯀꯨ ꯑꯗꯨꯅ ꯅꯧꯅ ꯂꯥꯛꯂꯤꯕ ꯃꯃꯧ ꯑꯗꯨꯕꯨ ꯃꯥꯡꯒꯣꯜ ꯄꯤꯔꯗꯨꯅ ꯃꯈꯣꯏꯒꯤ ꯀꯥꯗ ꯄꯨꯁꯤꯜꯂꯛꯏ꯫ ꯉꯥꯏꯍꯥꯛ ꯆꯥꯕꯤ ꯊꯛꯄꯤ ꯂꯣꯏꯔꯕ ꯃꯇꯨꯡꯗ ꯃꯤꯁꯤꯡꯁꯨ ꯂꯣꯏꯅ ꯍꯟꯅꯈ꯭ꯔꯦ꯫ ꯁꯣꯝꯗꯅ ꯅꯨꯄꯥꯁꯤꯡꯗꯣ ꯄꯥꯔꯇꯤ ꯇꯧꯔꯤ꯫ ꯇꯣꯝꯊꯤꯟ ꯂꯥꯛꯂꯤꯕ ꯃꯃꯥꯟꯅꯕꯁꯤꯡꯗꯣ ꯐꯖꯅ ꯍꯟꯈ꯭ꯔꯕ ꯃꯇꯨꯡꯗ ꯆꯤꯡꯂꯦꯝꯕ ꯍꯣꯏ ꯂꯩꯔꯤꯕ ꯃꯥꯏꯀꯩꯗ ꯆꯪꯁꯤꯜꯂꯛꯏ꯫ ꯆꯤꯡꯂꯦꯝꯕꯁꯨ ꯅꯣꯛꯐꯦꯠ ꯇꯧꯅ, "ꯉꯁꯥꯏ ꯀꯅꯥ ꯀꯅꯥꯅꯣ ꯑꯩꯉꯣꯟꯗ ꯄ꯭ꯂꯥꯎ ꯄꯤꯖꯅꯤ ꯍꯥꯏꯗꯣ? ꯀꯅꯥ ꯀꯅꯥꯅꯣ? ꯄꯤꯔꯛꯑꯣ, ꯆꯥꯔꯒꯦ꯫" "ꯆꯥꯅꯤ, ꯅꯪ ꯆꯥꯅꯤꯕ꯫ ꯅꯣꯏ ꯉꯁꯤꯀꯣ ꯑꯩ ꯈꯣꯏꯗꯧ ꯌꯥꯝ ꯁꯥꯎꯒꯠꯂꯦ ꯍꯥꯏꯁꯤꯅꯦ꯫" "ꯌꯥꯔꯦꯍꯦ, ꯑꯩꯈꯣꯏꯁꯨ ꯉꯥꯏꯍꯥꯛꯇꯅꯤ ꯆꯠꯂꯨꯏꯗꯣ꯫ ꯌꯥꯔꯦ, ꯂꯦꯞꯄꯣ꯫" "ꯑꯗꯨꯅꯦ, ꯉꯁꯥꯏꯗꯒꯤ ꯒꯥꯔꯤ ꯃꯅꯨꯡꯗ ꯁꯥꯎꯔꯒ ꯑꯗꯨꯝ ꯂꯩꯌꯦꯃꯤ꯫ ꯍꯣꯔꯦꯟ ꯅꯣꯏ ꯅꯨꯄꯤ ꯃꯃꯥꯡꯗ ꯇꯧꯔꯨꯅꯨ, ꯆꯠꯁꯤ ꯂꯥꯛꯑꯣ꯫" "ꯚꯥꯏ, ꯅꯨꯡꯉꯥꯏ ꯌꯥꯏꯐꯅ ꯄꯥꯜꯂꯣ꯫ Happy married life." ꯃꯈꯣꯏ ꯃꯉꯥ ꯄꯨꯟꯅ ꯀꯣꯟꯁꯤꯟꯅꯩ꯫ ꯀꯣꯟꯁꯤꯟꯅꯔꯕ ꯃꯇꯨꯡꯗ ꯄꯣꯀꯦꯠꯇꯒꯤ ꯑꯦꯟꯚꯦꯂꯞꯇꯨ ꯄꯨꯊꯣꯔꯛꯇꯨꯅ ꯑꯃꯃꯝꯇ ꯄꯤꯔꯤ꯫ ꯃꯃꯥꯟꯅꯕꯁꯤꯡꯗꯨ ꯂꯣꯏꯅ ꯍꯟꯅꯈ꯭ꯔꯕ ꯃꯇꯨꯡꯗ ꯇꯣꯝꯊꯤꯟꯁꯨ ꯏꯃꯨꯡꯗ ꯆꯪꯁꯤꯜꯂꯛꯏ꯫ ꯆꯥꯛ ꯏꯁꯤꯡ ꯆꯥꯕ ꯂꯣꯏꯅꯔꯗꯨꯅ ꯃꯤ ꯂꯣꯏꯅ ꯄꯣꯊꯥꯕ ꯆꯪꯅꯈ꯭ꯔꯦ꯫ ꯃꯤꯅꯥ ꯐꯝꯗꯨꯅ ꯁꯅꯥ ꯂꯧꯊꯣꯛꯇꯨꯅ ꯏꯁꯧ ꯂꯥꯡꯂꯤ꯫ ꯇꯣꯝꯊꯤꯟꯁꯨ ꯀꯥꯗ ꯆꯪꯂꯛꯇꯨꯅ ꯃꯥꯒꯤ ꯃꯅꯥꯛꯇ ꯐꯝꯂꯒ ꯅꯣꯛꯃꯤ ꯅꯣꯛꯃꯤ ꯌꯦꯡꯖꯔꯤ꯫ ꯃꯤꯅꯥ ꯇꯣꯝꯊꯤꯟꯅ ꯐꯝꯂꯒ ꯂꯩꯕꯗꯨꯗ ꯁꯥꯎꯅꯤꯡꯅ ꯃꯈ꯭ꯋꯥꯡꯒ ꯃꯦꯠꯂꯒ, "ꯏꯕꯥꯅꯤꯒꯤ ꯉꯁꯤꯒꯤ ꯂꯨꯍꯣꯡꯕꯁꯦ ꯂꯥꯏ ꯍꯔꯥꯎꯔꯤꯔꯕ? ꯑꯦ, ꯀꯩꯅꯣ ꯏꯁꯧꯒ ꯇꯧꯔꯛꯏꯁꯤꯅ? ꯍꯥꯏꯔꯛꯑꯣ ꯌꯥꯝ ꯊꯨꯅ꯫" "ꯏꯁ, ꯏꯁꯧꯗꯣ ꯇꯧꯔꯛꯀꯅꯨꯕ꯫ ꯅꯣꯏ ꯅꯀꯨꯕꯣꯛꯅꯅꯦ ꯌꯥꯗ꯭ꯔꯤꯅꯦ, ꯈꯪꯂꯕꯣ?" "ꯑꯗꯨ ꯑꯣꯏꯔꯁꯨ꯫" "ꯇꯨꯝꯂꯁꯦ, ꯋꯥꯔꯦꯕ ꯑꯩ꯫ ꯑꯗꯣ ꯀꯩꯅꯣꯝ ꯍꯪꯒꯦꯅꯦ꯫" "ꯀꯩ ꯋꯥꯅꯣ ꯍꯥꯏꯌꯣ꯫" "ꯀꯣꯛꯆꯥꯛꯄꯤ, ꯏꯍꯦ, ꯁꯣꯔꯤ, ꯃꯦꯝ ꯊꯣꯏꯕꯤꯁꯅꯥꯁꯦ ꯅꯪꯒ ꯀꯔꯤ ꯃꯔꯤ ꯊꯣꯛꯅꯒꯦ?" "ꯀꯔꯤꯑꯕ? ꯀꯣꯛꯆꯥꯛꯄꯤ ꯍꯥꯏꯕ? ꯏꯃꯥꯟꯅꯕꯤꯅꯦ ꯈꯪꯂꯕ꯭ꯔꯣ?" "ꯑꯣ, ꯑꯩꯁꯨ ꯈꯜꯂꯦꯕ꯫" ꯇꯣꯝꯊꯤꯟ ꯅꯣꯛꯐꯦꯠ ꯇꯧꯔꯒ ꯃꯤꯅꯥꯒꯤ ꯃꯈꯨꯠꯇ ꯄꯥꯏꯁꯤꯜꯂꯦ꯫ ꯁꯣꯝꯗ ꯆꯤꯡꯂꯦꯝꯕꯗꯤ ꯃꯌꯨꯝ ꯌꯧꯕꯒ ꯃꯤꯡꯁꯦꯜ ꯃꯃꯥꯡꯗ ꯂꯦꯞꯇꯨꯅ ꯄꯣꯁ ꯇꯧꯔꯒ ꯐꯣꯇꯣ ꯀꯥꯞꯂꯤ꯫ ꯑꯃꯨꯛ ꯑꯃꯨꯛ ꯅꯣꯛꯐꯦꯠꯀꯁꯨ ꯇꯧꯔꯤ꯫ ꯃꯥꯒꯤ ꯐꯣꯟꯗ ꯌꯥꯎꯔꯤꯕ ꯀꯅꯥꯒꯨꯝꯕꯤ ꯑꯃꯒꯤ ꯁꯛꯇꯝꯗꯨ ꯌꯦꯡꯗꯨꯅ ꯋꯥꯈꯜ ꯑꯃꯗ ꯇꯥꯎꯗꯨꯅ ꯂꯩꯔꯤ꯫